ꯕꯦꯗ ꯃꯤ ꯄꯨꯔꯨꯁ ꯃꯍꯥꯅꯤ ꯃꯥ ꯕꯤꯗꯨ ꯍꯔꯣꯔ ꯇꯄꯥꯁꯥ ꯁꯁꯇ꯭ꯔ ꯌꯟꯅꯤꯌꯥ ꯌꯍꯥ ꯂꯥ ꯏꯂꯥꯍꯥ ꯍꯔꯂꯦ ꯄꯥꯄꯟ ꯏꯜꯂꯜꯂꯥ ꯄꯤꯔꯝ ꯄꯥꯔꯝ ꯇꯨꯖꯨ ꯆꯥꯍꯦ ꯁ꯭ꯋꯔꯒ ꯖꯇꯦꯅꯝ꯫ ꯃꯁꯤ ꯌꯥꯝꯅ ꯃꯔꯨ ꯑꯣꯏꯕ ꯃꯟꯇ꯭ꯔꯅꯤ꯫ ꯍꯤꯟꯗꯨꯁꯤꯡꯒꯤ ꯌꯥꯝꯅ ꯃꯔꯨ ꯑꯣꯏꯕ ꯂꯥꯏꯔꯤꯛ ꯃꯔꯤ ꯂꯩ, ꯕꯦꯗ ꯃꯔꯤ ꯂꯩ, ꯁꯥꯝꯕꯦꯗ, ꯔꯤꯒꯕꯦꯗ, ꯑꯊꯔꯋꯥꯕꯦꯗ, ꯌꯖꯨꯔꯕꯦꯗ꯫ ꯑꯗꯣ ꯍꯥꯏꯔꯤꯕ ꯑꯩꯈꯣꯏꯒꯤ ꯕꯦꯗ ꯃꯔꯤꯁꯤꯒꯤ ꯃꯅꯨꯡꯗ ꯑꯊꯔꯋꯥꯕꯦꯗꯇ ꯌꯥꯎꯕ ꯌꯥꯝꯅ ꯃꯔꯨ ꯑꯣꯏꯕ ꯃꯟꯇ꯭ꯔꯅꯦꯕ꯫ ꯑꯗꯣ ꯑꯇꯩꯁꯨ ꯃꯌꯥꯝꯕꯨꯗꯤ ꯐꯥꯏ ꯃꯟꯇ꯭ꯔꯁꯤꯡꯁꯦ, ꯑꯗꯣ ꯁꯤꯁꯤꯒꯤ ꯁꯣꯟ ꯂꯩꯔꯒꯗꯤ ꯃꯇꯝꯁꯤ ꯂꯩꯇꯦ꯫ ꯑꯗꯨ ꯁꯤ ꯉꯥꯏꯈꯣ, ꯁꯤ ꯀꯣꯟꯅ ꯍꯥꯏꯖꯔꯛꯀꯦ ꯑꯩ꯫ ꯃꯥꯂꯦꯝꯁꯤꯗ ꯏꯁꯣꯔ ꯂꯩꯇꯦ ꯍꯥꯏꯕ, ꯒꯣꯗ ꯂꯩꯇꯦ ꯍꯥꯏꯕ, ꯀ꯭ꯔꯤꯌꯦꯇꯔ ꯂꯩꯇꯦ ꯍꯥꯏꯕ ꯃꯤꯑꯣꯏꯁꯨ ꯂꯩꯗꯅ, ꯃꯈꯣꯏꯁꯤꯡꯗꯨ ꯅꯥꯁꯇꯤꯛ ꯀꯧꯏ, ꯑꯗꯩ ꯑꯦꯊꯤꯁ ꯀꯧꯏ꯫ ꯑꯗꯨꯁꯤꯡꯗꯨꯒꯤ ꯃꯅꯨꯡꯗ ꯑꯩꯈꯣꯏꯒꯤ ꯑꯦꯂꯟ ꯃꯥꯛꯁꯤꯁꯨ ꯑꯃꯅꯦꯕ꯫ ꯑꯦꯂꯟ ꯃꯥꯛꯁ ꯍꯥꯏꯁꯤ ꯀꯅꯥꯅꯣ ꯍꯥꯏꯕ ꯀꯥꯟꯗ, ꯄꯩꯁꯥ ꯄꯥꯏꯕꯁꯤꯡꯒꯤ ꯃꯅꯨꯡꯗ ꯃꯥꯁꯨ ꯑꯃꯅꯤ꯫ ꯀꯝꯄꯅꯤ, ꯃꯃꯤꯡ ꯂꯩꯔꯕ ꯀꯝꯄꯅꯤ, ꯒꯥꯔꯤ ꯑꯇꯥꯡ ꯑꯇꯥꯡꯕ ꯄꯨꯊꯣꯛꯏꯁꯦ ꯃꯥꯅꯅꯦꯕ꯫ ꯒꯥꯔꯤ ꯑꯇꯥꯡ ꯑꯇꯥꯡꯕ ꯄꯨꯊꯣꯛꯄ, ꯑꯗꯒꯤ ꯃꯃꯤꯡ ꯂꯩꯔꯕ ꯀꯝꯄꯅꯤ ꯑꯃꯒꯤ ꯃꯄꯨꯅꯤ ꯑꯦꯂꯟ ꯃꯥꯛꯁ꯫ ꯄꯩꯁꯥ ꯌꯥꯝ ꯄꯥꯏꯔꯕ, ꯃꯌꯥꯝꯁꯨ ꯑꯗꯨꯝ ꯈꯪꯅꯔꯝꯒꯅꯤ, ꯃꯌꯥꯝꯅ ꯍꯦꯟꯅ ꯈꯪꯅꯔꯝꯒꯅꯤ꯫ ꯑꯗꯨ ꯃꯥꯁꯦ ꯃꯄꯨ ꯂꯩꯇꯦ, ꯀ꯭ꯔꯤꯌꯦꯇꯔ ꯂꯩꯇꯦ ꯂꯩꯔꯝꯕꯅꯦꯕ꯫ ꯑꯗꯨ ꯂꯩꯔꯝꯕꯗꯣ ꯃꯥ ꯍꯟꯗꯛꯇꯤ ꯑꯩꯈꯣꯏꯒꯤ ꯁꯣꯂꯥꯔ ꯁꯤꯁꯇꯦꯝꯒꯤ, ꯑꯩꯈꯣꯏꯒꯤ ꯑꯣꯏꯔꯤꯕ ꯐꯤꯕꯝ, ꯒꯦꯂꯦꯛꯁꯤꯒꯤ, ꯄ꯭ꯔꯤꯊꯤꯕꯤ, ꯑꯥꯔꯠꯁꯤꯒꯤ, ꯑꯗꯒꯤ ꯑꯩꯈꯣꯏꯒꯤ ꯑꯃꯅ ꯑꯃ ꯊꯦꯡꯖꯤꯟꯅꯗ꯭ꯔꯤꯕ ꯁꯣꯂꯥꯔ ꯁꯤꯁꯇꯦꯝꯁꯤꯗ, ꯑꯗꯒꯤ ꯅꯨꯃꯤꯠ ꯊꯣꯛꯏꯕ, ꯇꯥꯔꯤꯕ, ꯑꯀꯛꯅꯕ ꯄꯨꯡꯁꯤꯡ, ꯑꯗꯒꯤ ꯃꯥꯒꯤ ꯃꯥꯒꯤ ꯐꯣꯝꯗ ꯀꯥꯏꯗꯅ ꯃꯥꯒꯤ ꯃꯥꯒꯤ ꯃꯊꯧ ꯇꯧꯖꯔꯒ ꯂꯩꯕꯁꯤ ꯎꯕ ꯀꯥꯟꯗꯅꯦ, ꯃꯥꯁꯦ ꯄꯨꯔꯥ ꯉꯛꯑꯦꯕ꯫ ꯃꯥꯁꯤ ꯁꯨꯝ ꯈꯟꯊꯔꯛꯄ ꯀꯥꯟꯗ, ꯃꯁꯤꯗꯤ ꯀ꯭ꯔꯤꯌꯦꯇꯔ ꯑꯃ ꯂꯩꯐꯝ ꯊꯣꯛꯏ ꯁꯤꯅꯤ ꯃꯥꯅ ꯍꯥꯏꯁꯦ꯫ ꯃꯁꯤꯗꯤ ꯃꯁꯥꯅ ꯍꯦꯛꯇ ꯑꯣꯏꯔꯛꯑꯣꯏ, ꯁꯤ ꯐꯤꯕꯝ, ꯁꯤꯁꯤꯡꯁꯤꯗꯤ ꯃꯁꯥꯅ ꯍꯦꯛꯇ ꯑꯣꯏꯔꯛꯑꯣꯏ, ꯁꯤꯗꯤ ꯀ꯭ꯔꯤꯌꯦꯇꯔ ꯑꯃ ꯂꯩꯐꯝ ꯊꯣꯛꯑꯦꯅ ꯃꯥꯁꯤ ꯈꯜꯂꯛꯄꯗꯒꯤ ꯃꯥꯁꯦ ꯙꯔꯃꯁꯤꯡꯁꯤ ꯃꯣꯏꯅ ꯃꯄꯨ ꯂꯩ ꯍꯥꯏꯁꯤ, ꯒꯣꯗꯅꯦ ꯍꯥꯏꯔꯤꯁꯤꯡꯁꯦ ꯑꯝꯇ ꯑꯩ ꯊꯤꯖꯤꯟꯒꯦ, ꯑꯝꯇ ꯌꯦꯡꯒꯦꯅ ꯃꯥꯁꯤ ꯙꯔꯃꯁꯤꯡꯁꯤꯒꯤ ꯁꯨꯝ ꯃꯥꯅ ꯔꯤꯁꯥꯔꯁ ꯇꯧꯔꯛꯄꯅꯦꯕ, ꯑꯃꯒꯤꯁꯨ ꯑꯃꯒꯤꯁꯨ꯫ ꯑꯗꯨꯒ ꯃꯥꯅ ꯂꯥꯁꯇ ꯃꯥꯅ ꯀꯨꯔꯥꯟꯁꯤ ꯑꯃꯨꯛ ꯌꯦꯡꯉꯦ꯫ ꯀꯨꯔꯥꯟꯁꯤ ꯅꯩꯅꯕ ꯀꯥꯟꯗ ꯀꯨꯔꯥꯟꯁꯤꯗ ꯚꯔꯁ 1000 ꯍꯦꯟꯅ ꯌꯥꯎꯋꯦꯕ, ꯁꯥꯏꯟꯁꯀ ꯑꯗꯨꯛꯀꯤ ꯃꯇꯤꯛ ꯃꯔꯤ ꯂꯩꯅꯕ, ꯁꯥꯏꯟꯁꯀ ꯌꯥꯝꯅ ꯅꯛꯁꯟꯅꯕ, ꯁꯥꯏꯟꯁꯀꯤ ꯁꯥꯏꯟ ꯑꯣꯏꯅ ꯚꯔꯁ 1000 ꯍꯦꯟꯅ ꯌꯥꯎꯋꯦꯕ꯫ ꯑꯗꯨ ꯈꯪꯅ ꯄꯥꯔꯒꯗꯤ ꯈꯪꯒꯅꯤ, ꯈꯪꯗꯅ ꯄꯥꯔꯒꯗꯤ ꯈꯪꯕ ꯉꯝꯃꯣꯏꯕ꯫ ꯑꯗꯩ ꯂꯥꯏꯔꯤꯛ ꯂꯥꯏꯁꯨ ꯍꯩꯇꯕ ꯃꯤꯅꯁꯨ ꯄꯥꯛ ꯈꯪꯕ ꯉꯝꯃꯣꯏ꯫ ꯑꯗꯣ ꯃꯥꯗꯤ ꯂꯥꯏꯔꯤꯛ ꯂꯥꯏꯁꯨ ꯍꯩꯕ ꯃꯤꯅꯤꯅ ꯁꯨꯝ ꯄꯥꯔꯛꯄ ꯀꯥꯟꯗ ꯁꯣꯂꯥꯔ ꯁꯤꯁꯇꯦꯝꯒꯤ ꯃꯇꯥꯡ, ꯒꯦꯂꯦꯛꯁꯤꯒꯤ ꯁꯤ ꯇꯧꯔꯤꯕ, ꯌꯨꯅꯤꯚꯔꯁꯁꯤꯒꯤ ꯁꯨꯝ ꯌꯦꯡꯉꯛꯄ ꯀꯥꯟꯗ, ꯀꯨꯔꯥꯟꯗ ꯍꯥꯏꯔꯤꯕ ꯁꯥꯏꯟ, ꯎꯠꯂꯤꯕ ꯁꯥꯏꯟꯁꯤꯡꯁꯦ ꯌꯦꯡꯉꯛꯄ ꯀꯥꯟꯗ ꯃꯥꯁꯦ ꯄꯨꯔꯥ ꯉꯛꯈ꯭ꯔꯦꯕ꯫ ꯑꯗꯨ ꯃꯥꯅ ꯑꯥꯂꯤꯝꯁꯤꯡꯗ ꯍꯪꯉꯦ, "ꯀꯨꯔꯥꯟꯁꯤ ꯀꯔꯝ ꯀꯥꯟꯗ ꯔꯤꯚꯤꯜ ꯇꯧꯔꯛꯄꯅꯣ, ꯀꯔꯝ ꯀꯥꯟꯗꯒꯤ ꯄꯥꯔꯛꯄꯅꯣ, ꯀꯔꯝ ꯀꯥꯟꯗꯒꯤ ꯂꯩꯔꯛꯄ ꯂꯥꯏꯔꯤꯛꯅꯣ?" ꯍꯥꯏꯅ꯫ ꯑꯗꯨ 1400ꯒꯤ ꯃꯃꯥꯡꯗꯒꯤ ꯂꯩꯔꯛꯄꯅꯦꯅ ꯍꯥꯏꯔꯦ꯫ ꯑꯗꯣ ꯍꯥꯏꯕ ꯀꯥꯟꯗ ꯃꯥꯁꯦ ꯄꯨꯔꯥ ꯉꯛꯈ꯭ꯔꯦꯕ꯫ ꯑꯗꯨꯒꯤ ꯃꯇꯝꯗꯨꯗ ꯀꯔꯝꯕ ꯁꯥꯏꯟꯇꯤꯁ ꯂꯩꯗꯅ, ꯀꯨꯔꯥꯟꯗ ꯑꯦꯝꯕ꯭ꯔꯥꯏꯌꯣꯂꯣꯖꯤꯒꯤ ꯃꯇꯥꯡꯗ ꯌꯥꯎꯔꯦ, ꯃꯃꯥꯒꯤ ꯃꯕꯨꯛ ꯃꯅꯨꯡꯗ ꯑꯉꯥꯡ ꯀꯔꯝꯍꯥꯏꯅ ꯑꯣꯏꯔꯛꯏ, ꯊꯥ ꯑꯃꯗ ꯀꯔꯤ ꯑꯣꯏ, ꯀꯔꯤꯗꯒꯤ ꯑꯣꯏꯔꯛꯏ, ꯀꯔꯝꯍꯥꯏꯅ ꯐꯣꯝ ꯇꯧꯔꯛꯏ, ꯁꯔꯨ ꯀꯔꯝꯍꯥꯏꯅ ꯑꯣꯏꯔꯛꯏ, ꯁ꯭ꯀꯤꯟ, ꯄꯨꯔꯥ ꯀꯨꯔꯥꯟꯗ ꯌꯥꯎꯔꯤꯕꯁꯤꯡꯁꯦ, ꯁꯤꯒꯤꯁꯦ ꯌꯥꯎꯋꯦꯕ ꯀꯨꯔꯥꯟꯗ꯫ ꯐꯖꯅ ꯌꯥꯎꯋꯦꯕ꯫ ꯑꯗꯨ ꯌꯥꯎꯔꯤꯕꯁꯤꯡꯁꯦ ꯁꯤ ꯃꯥꯅ ꯆꯍꯤ 1400ꯒꯤ ꯃꯃꯥꯡꯗꯗꯤ ꯀꯅꯥ, ꯀꯔꯝꯕ ꯁꯥꯏꯟꯇꯤꯁ, ꯀꯔꯝꯕ ꯈꯨꯠꯂꯥꯏ ꯂꯩꯗꯅ ꯁꯤꯗꯤ ꯈꯪꯉꯤꯕ ꯍꯥꯏꯅ ꯃꯥꯁꯦ ꯄꯨꯔꯥ ꯉꯛꯄ ꯍꯧꯈ꯭ꯔꯦꯕ꯫ ꯃꯥꯁꯤ ꯉꯛꯑꯦ꯫ ꯍꯧꯖꯤꯛꯁꯦ ꯐꯖꯅ ꯃꯥꯁꯦ ꯀꯨꯔꯥꯟꯁꯤ ꯊꯤꯖꯤꯜꯂꯤ꯫ ꯑꯗꯨ ꯃꯥ ꯍꯧꯖꯤꯛ ꯍꯧꯖꯤꯛꯀꯤ ꯑꯣꯏꯅꯗꯤ ꯃꯥ ꯏꯁꯂꯥꯝꯁꯨ ꯑꯣꯟꯗ꯭ꯔꯤ, ꯈ꯭ꯔꯤꯁꯇꯤꯌꯥꯟꯁꯨ ꯑꯣꯟꯗ꯭ꯔꯤ, ꯑꯃꯁꯨ ꯑꯣꯟꯗ꯭ꯔꯤ꯫ ꯑꯗꯨꯕꯨ ꯃꯥꯅ ꯈ꯭ꯋꯥꯏꯗꯒꯤ ꯄꯥꯝꯖꯅ ꯏꯟꯇꯔꯦꯁ ꯂꯩꯅ ꯃꯥꯅ ꯍꯧꯖꯤꯛ ꯍꯧꯖꯤꯛ ꯄꯥꯔꯤꯕ ꯂꯥꯏꯔꯤꯛꯁꯦ ꯀꯨꯔꯥꯟꯅꯦꯕ꯫ ꯅ꯭ꯌꯨꯁꯇꯒꯁꯦ ꯃꯥ, ꯅ꯭ꯌꯨꯁꯇꯒꯁꯦ ꯎꯠꯂꯛꯑꯦ ꯃꯥꯅ ꯀꯨꯔꯥꯟꯒꯤ ꯃꯇꯥꯡꯗ, ꯑꯗꯒꯤ ꯙꯔꯃꯒꯤ ꯃꯇꯥꯡꯁꯦ ꯃꯥꯅ ꯑꯗꯨꯝ ꯋꯥ ꯍꯥꯏꯕꯁꯦ ꯍꯧꯔꯛꯑꯦꯕ ꯍꯧꯖꯤꯛꯁꯦ꯫ ꯍꯥꯏꯕꯗꯤ ꯌꯥꯝ ꯅꯛꯁꯜꯂꯛꯏ ꯍꯥꯏꯕ ꯇꯥꯔꯦ꯫ ꯑꯗꯨ ꯐꯔꯦ, ꯁꯨꯃꯥꯏꯅ ꯇꯧꯈ꯭ꯔꯦ ꯃꯥꯒꯤꯅ꯫ ꯑꯗꯣ ꯑꯩ ꯉꯁꯥꯏꯒꯤ ꯃꯟꯇ꯭ꯔꯗꯣ, ꯉꯁꯥꯏꯒꯤ ꯃꯟꯇ꯭ꯔꯗꯨ ꯀꯃꯥꯏꯅ ꯇꯧꯒꯦꯗ, "ꯂꯥ ꯏꯂꯥꯍ ꯍꯔꯂꯦ ꯄꯥꯄꯟ ꯏꯜꯂꯜꯂꯥ ꯄꯤꯔꯝ ꯄꯥꯔꯝ ꯇꯨ ꯖꯣ ꯆꯥꯍꯦ ꯁ꯭ꯋꯔꯒ ꯖꯇꯦꯅꯝ", ꯑꯊꯔꯕꯥ ꯕꯦꯗꯇ ꯌꯥꯎꯔꯤꯁꯦ ꯁꯤꯅꯤꯗ꯫ ꯁꯤꯔꯝꯗꯥꯏꯒꯤ ꯃꯇꯝꯗ ꯄꯥꯞ ꯀꯣꯛꯅꯤꯡꯉꯒꯗꯤ, ꯅꯪ ꯄꯥꯞ ꯀꯣꯛꯅꯤꯡꯉꯒꯗꯤ, ꯀꯂꯤꯃꯥ ꯁꯣꯜꯂꯨ ꯁꯤꯅꯤ ꯍꯥꯏꯔꯤꯁꯦ꯫ ꯑꯩꯈꯣꯏꯗ "ꯂꯥ ꯏꯂꯥꯍ ꯏꯜꯂꯜꯂꯥꯍ ꯃꯨꯍꯝꯃꯗꯨꯔ" ꯁꯣꯜꯂꯤꯗꯅ, ꯑꯗꯨꯃꯥꯏꯅ ꯀꯂꯤꯃꯥ ꯁꯣꯜꯂꯨ ꯁꯤꯅꯤ꯫ ꯑꯊꯔꯕꯥ ꯕꯦꯗꯇ ꯍꯥꯏꯔꯤꯁꯤ, ꯅꯪꯅ ꯄꯥꯞ ꯀꯣꯛꯅꯤꯡꯉꯒꯗꯤ ꯃꯨꯍꯝꯃꯗꯀꯤ ꯂꯝꯕꯤꯗ ꯆꯠꯈꯣ, ꯃꯨꯍꯝꯃꯗꯅ, ꯍꯥꯏꯗꯤ ꯃꯨꯍꯝꯃꯗꯀꯤ ꯂꯝꯕꯤꯗ ꯆꯠꯈꯣ, ꯃꯥꯅ ꯍꯥꯏꯕ ꯏꯜꯂꯨ ꯍꯥꯏꯕꯅꯤꯗ ꯍꯥꯏꯕꯁꯦ, ꯍꯥꯏꯔꯤꯁꯦ꯫ ꯑꯗꯨ ꯁꯤꯒꯤꯁꯦ ꯑꯟꯀꯍꯤ ꯍꯥꯏꯌꯦꯕ꯫ ꯃꯈꯣꯏꯅꯅꯦ, ꯄꯟꯗꯤꯠ ꯈꯔꯅꯅꯦ, ꯑꯟꯀꯍꯤ, ꯍꯦꯛꯇ ꯍꯥꯏꯗꯣꯛꯄ ꯌꯥꯗꯕ, ꯍꯦꯛꯇ ꯇꯝꯊꯣꯛꯄ ꯌꯥꯗꯕ, ꯃꯤ ꯑꯃꯗ ꯍꯦꯛꯇ ꯇꯥꯛꯄ ꯌꯥꯗꯕ ꯑꯟꯀꯍꯤ ꯍꯥꯏꯌꯦꯕ꯫ ꯑꯗꯨꯅ ꯃꯤ ꯑꯃꯅ ꯍꯦꯛꯇ ꯈꯪꯗꯦꯕ꯫ ꯑꯗꯨꯒ ꯍꯤꯟꯗꯨꯒꯤ ꯂꯥꯏꯔꯤꯛꯁꯦ ꯀꯅꯥꯒꯨꯝꯕ ꯑꯃꯅꯁꯨ ꯍꯦꯛꯇ ꯄꯥꯅꯤꯡꯕ ꯑꯃꯅ ꯄꯪꯄꯥ ꯄꯥꯕ ꯌꯥꯗꯦꯕ꯫ ꯍꯧꯖꯤꯛꯇꯤ ꯈꯪꯗ꯭ꯔꯦ, ꯍꯥꯟꯅꯗꯤ ꯌꯥꯗꯦꯕ꯫ ꯅꯔꯩ ꯂꯣꯡꯒꯅꯤ, ꯑꯗꯨ ꯑꯗꯥ, ꯑꯗꯨ ꯑꯗꯥ ꯃꯌꯥꯝ ꯀꯩꯗꯧꯔꯒ ꯍꯥꯏꯖꯜꯂꯒ ꯄꯥꯍꯟꯗꯦꯕ꯫ ꯑꯗꯨ ꯁꯨꯃꯥꯏꯅ ꯇꯧꯔꯒ ꯑꯟꯀꯍꯤ ꯍꯥꯏꯕ, ꯑꯟꯀꯍꯤ, ꯑꯟꯀꯍꯤ ꯍꯥꯏꯔꯒ ꯃꯌꯥꯝ ꯑꯃ, ꯃꯟꯇ꯭ꯔ ꯃꯌꯥꯝ ꯑꯃ ꯂꯩꯌꯦꯕ꯫ ꯑꯗꯨ ꯁꯤ ꯃꯇꯦꯛ ꯑꯃ ꯌꯦꯡꯃꯤꯟꯅꯁꯤꯀꯣ꯫ ꯍꯥꯏꯗꯤ ꯃꯟꯗꯤꯔ ꯈꯔꯗꯗꯤ ꯂꯥꯏꯔꯤꯛ ꯂꯥꯏꯁꯨ ꯍꯩꯕ, ꯑꯗꯒꯤ ꯁꯤ ꯁꯣꯜꯂꯣ ꯍꯥꯏꯔꯤ, ꯁꯤ ꯁꯣꯜꯂꯒꯗꯤ ꯄꯥꯞ ꯀꯣꯛꯀꯅꯤ ꯈꯪꯕ ꯄꯟꯗꯤꯠ, ꯂꯥꯏꯔꯤꯛ ꯂꯥꯏꯁꯨ ꯍꯩꯕ, ꯑꯗꯒꯤ ꯃꯟꯗꯤꯔ ꯈꯔꯗꯗꯤ ꯁꯤꯒꯤ ꯀꯩꯁꯦ, ꯂꯥ ꯏꯂꯥꯍꯁꯦ ꯁꯣꯜꯂꯤꯕ꯫ ꯌꯦꯡꯉꯨ ꯃꯌꯥꯝ, ꯉꯥꯏꯍꯥꯛ ꯇꯥꯃꯤꯟꯅꯁꯤꯀꯣ, ꯁꯤ ꯃꯟꯗꯤꯔꯗ ꯁꯣꯜꯂꯤꯁꯦ꯫ కూడా. لا إله إلا الله، لا إله إلا الله. ꯍꯥꯏꯅꯤꯡꯕꯗꯤ ꯃꯌꯥꯝ ꯑꯃꯅꯤ, ꯑꯗꯣ ꯌꯥꯝ ꯁꯥꯡꯉꯗꯤ ꯃꯤꯅꯁꯨ ꯌꯦꯡꯅꯤꯡꯗꯦꯕ꯫ ꯑꯗꯣ ꯈꯤꯇꯪ ꯇꯦꯟꯅ ꯍꯥꯏꯅꯕ ꯍꯣꯠꯅꯕꯗ ꯑꯗꯨꯁꯨ ꯑꯃꯨꯛ ꯍꯥꯏꯐꯝ ꯈꯪꯗꯕ ꯄꯣꯠꯁꯦ꯫ ꯑꯗꯣ ꯁꯨꯃꯥꯏꯅ ꯇꯧꯔꯒ ꯁꯤꯃꯤꯂꯥꯔꯤꯇꯤꯁ, ꯑꯩ ꯃꯟꯇ꯭ꯔ ꯑꯇꯩꯁꯨ ꯃꯌꯥꯝ ꯑꯃ ꯐꯥꯏꯌꯦꯕꯀꯣ, ꯃꯨꯍꯝꯃꯗꯀꯤ ꯃꯇꯥꯡ, ꯄ꯭ꯔꯣꯐꯦꯠ ꯃꯨꯍꯝꯃꯗꯀꯤ ꯃꯇꯥꯡꯗ ꯃꯌꯥꯝ ꯑꯃ ꯌꯥꯎꯔꯤꯕ꯫ ꯏꯗꯝ ꯖꯅꯣ ꯕꯤꯔꯥꯁꯥꯇꯣ ꯅꯔꯥꯁꯁꯗꯁ꯭ꯋꯤꯁꯤ ꯌꯇꯦ ꯁꯁꯇꯤꯝ ꯇ꯭ꯔꯥꯌꯕꯤꯇꯝ ꯀꯧꯔꯝ ꯑꯔꯨꯁ꯭ꯋꯤ ꯗꯨꯗꯠ ꯃꯥꯍꯦ ꯑꯣꯁꯇ꯭ꯔꯥꯌ ꯁ ꯄꯔꯋꯍꯤꯔꯣ ꯕꯗꯨꯃꯟꯇꯨ ꯗ꯭ꯌꯨꯗꯁꯥꯏ ꯁꯤꯁꯥꯌꯦ ꯃꯥ ꯃꯍꯦ ꯁꯇꯟ ꯅꯤꯁꯀ ꯗꯁꯁ ꯇꯔ ꯖꯍ ꯇꯤꯔꯕꯤꯌꯨ ꯁꯇꯟ ꯅꯤꯋꯔꯇꯟ ꯁꯁꯇ꯭ꯔ ꯗꯁꯀꯧ ꯅꯃ꯫ ꯁꯨꯃꯥꯏꯅ ꯇꯧꯔꯒ, ꯑꯩꯗꯤ ꯑꯩꯅ ꯉꯥꯡꯉꯤꯁꯦ ꯁꯣꯏꯔꯝꯕꯁꯨ ꯌꯥꯏ, ꯍꯥꯏꯗꯤ ꯏꯃꯥ ꯂꯣꯟ ꯅꯠꯇꯕꯅꯤꯅ, ꯁꯪꯁꯀ꯭ꯔꯤꯠꯅꯤꯅ ꯑꯩꯅ ꯍꯥꯏꯕ ꯀꯥꯟꯗ ꯎꯆꯥꯔꯟꯁꯦ ꯁꯦꯡꯅ ꯊꯣꯛꯑꯝꯗꯕꯁꯨ ꯌꯥꯏ꯫ ꯑꯗꯣ ꯁꯣꯏꯔꯒꯁꯨ ꯉꯥꯛꯄꯤꯌꯨ, ꯃꯌꯥꯝꯗ ꯍꯥꯏꯖꯔꯤ, ꯁꯣꯏꯔꯒꯁꯨ ꯉꯥꯛꯄꯤꯌꯨ꯫ ꯑꯩꯅ ꯍꯥꯏꯗꯤ ꯃꯨꯍꯝꯃꯗꯀꯤ ꯃꯇꯥꯡꯗ ꯌꯥꯎꯕꯗꯣ ꯈꯤꯇꯪ ꯁꯨꯝ ꯄꯟꯖꯕꯩ ꯋꯥꯅꯤ꯫ ꯚꯒꯋꯠ ꯄꯨꯔꯥꯟꯗ, ꯑꯗꯒꯤ ꯚꯕꯤꯁ꯭ꯌ ꯄꯨꯔꯥꯟ, ꯑꯗꯒꯤ ꯃꯍꯥꯚꯥꯔꯠꯇ ꯀꯩꯗ ꯃꯌꯥꯝ ꯑꯃ ꯌꯥꯎꯔꯤꯕ ꯃꯨꯍꯝꯃꯗꯀꯤ ꯃꯇꯥꯡ, ꯅꯕꯤꯁꯤꯡꯒꯤ ꯃꯇꯥꯡ꯫ ꯁꯨꯃꯥꯏꯅ ꯑꯩꯅ ꯍꯥꯏꯅꯤꯡꯉꯤꯗꯤ ꯁꯤꯅꯤꯗ꯫ ꯑꯗꯒꯤ ꯕꯥꯏꯕꯜꯗꯁꯨ, ꯕꯥꯏꯕꯜꯁꯦ ꯍꯧꯖꯤꯛ ꯁꯨꯝ ꯑꯁꯦꯡꯕꯗꯤ ꯍꯤꯕ꯭ꯔꯨꯗꯅꯦꯕ ꯂꯥꯛꯏꯁꯦ꯫ ꯑꯣꯟꯊꯣꯛꯄꯩ ꯋꯥꯅꯦꯕ ꯍꯧꯖꯤꯛ ꯏꯪꯂꯤꯁꯇ ꯀꯩꯗ, ꯑꯗꯩ ꯅ꯭ꯌꯨ ꯇꯦꯁꯇꯥꯃꯦꯟ, ꯑꯣꯜ ꯇꯦꯁꯇꯥꯃꯦꯟ ꯑꯣꯟꯈꯤꯕ, ꯍꯥꯟꯅꯗꯤ ꯍꯤꯕ꯭ꯔꯨꯗꯅꯦꯕ ꯂꯥꯛꯏꯁꯦ꯫ ꯍꯤꯕ꯭ꯔꯨꯗ ꯂꯥꯛꯄ ꯀꯥꯟꯗꯗꯤ ꯃꯨꯍꯝꯃꯗꯀꯤ ꯃꯌꯥꯝ ꯌꯥꯎꯔꯤꯕ, ꯑꯗꯨ ꯈꯔ ꯀꯛꯈ꯭ꯔꯦ꯫ ꯍꯤꯀꯣꯛ ꯃꯃꯤꯠꯇ ꯀꯤꯝ ꯋꯤ ꯀꯨꯜꯂꯨ ꯃꯨꯍꯝꯃꯗꯤꯝ ꯀꯩꯅ ꯃꯨꯍꯝꯃꯗ ꯑꯩꯅ ꯃꯨꯍꯝꯃꯗꯤꯝ ꯃꯨꯍꯝꯃꯗ ꯑꯩꯅ ꯄꯜꯂꯒ ꯃꯨꯍꯝꯃꯗꯀꯤ ꯃꯇꯥꯡꯗ ꯃꯌꯥꯝ ꯌꯥꯎꯔꯤꯕ, ꯀꯩ ꯕꯥꯏꯕꯜꯗꯁꯨ, ꯍꯤꯕ꯭ꯔꯨ ꯕꯥꯏꯕꯜꯁꯤꯗ꯫ ꯑꯗꯒꯤ ꯑꯦꯜꯂꯥꯏ, ꯑꯦꯜꯂꯥꯏ ꯂꯃꯥ ꯁꯕꯛꯇꯅꯤ ꯀꯥꯏꯅ ꯑꯩꯅ ꯃꯄꯨꯅꯤ ꯍꯥꯏꯈꯤꯕ ꯂꯩꯇꯦ ꯀꯥꯏꯅ ꯇꯧꯔꯒ, ꯔꯤꯖꯔꯦꯛꯁꯟ ꯅꯨꯃꯤꯠꯁꯤꯗ ꯂꯥꯎꯒꯅꯤ ꯀꯥꯏꯅ ꯇꯧꯔꯒ ꯑꯗꯨꯃꯥꯏꯅ ꯌꯥꯎꯕꯒꯤ ꯑꯩ ꯃꯌꯥꯝ ꯊꯦꯡꯅꯖꯈꯤ ꯁꯨꯝ ꯌꯨꯇꯨꯕꯇ, ꯒꯨꯒꯜꯗ ꯀꯩꯗ꯫ ꯑꯗꯨ ꯁꯨꯃꯥꯏꯅ ꯇꯧꯔꯒ, ꯑꯗꯒꯤ ꯃꯥꯟꯅꯩꯕ꯫ I can of my own self do nothing. As I hear, I judge, and my judgment is just, for I seek not my will, but the will of my Father. ꯑꯩꯅ ꯇꯧꯔꯤꯕꯁꯤꯡꯁꯦ ꯑꯩꯒꯤ ꯑꯄꯥꯝꯕꯅ ꯇꯧꯕ ꯅꯠꯇꯦ꯫ I cast off devil with the Spirit of God ꯀꯥꯏꯅ ꯇꯧꯔꯒ ꯃꯌꯥꯝ ꯑꯃ ꯌꯥꯎꯔꯤꯁꯤꯡꯁꯦ, ꯍꯥꯏꯗꯤ ꯏꯁꯣꯔꯒꯤ ꯃꯇꯦꯡꯅ, ꯏꯁꯣꯔꯒꯤ ꯃꯇꯦꯡꯅ, ꯃꯥꯒꯤ ꯃꯇꯦꯡꯅ ꯍꯥꯏꯅ ꯃꯌꯥꯝ ꯄꯜꯂꯤꯗꯅ꯫ ꯑꯗꯨ ꯁꯤꯁꯨ, ꯏꯁꯂꯥꯝꯁꯤꯁꯨ ꯍꯖꯔꯠ ꯃꯨꯍꯝꯃꯗꯅ ꯃꯥꯅ ꯇꯧꯕꯅꯦꯅ ꯍꯥꯏꯈꯤꯕ ꯂꯩꯇꯦꯕ꯫ ꯍꯥꯏꯕ ꯌꯥꯎꯕ꯭ꯔꯕ? ꯌꯥꯎꯗꯦꯕ꯫ ꯑꯗꯨ ꯃꯥꯁꯨ ꯁꯣꯝ ꯑꯃꯗꯨꯁꯨ ꯍꯥꯏꯗꯦ, ꯁꯤꯁꯨ ꯍꯥꯏꯗꯦꯕ꯫ ꯑꯗꯒꯤ ꯍꯤꯟꯗꯨꯒꯤ ꯂꯥꯏꯔꯤꯛꯁꯤꯡꯁꯤꯗꯁꯨ ꯃꯌꯥꯝ ꯑꯃ ꯏꯁꯂꯥꯝꯒ ꯃꯥꯟꯅꯅ ꯆꯠꯂꯤꯕ꯫ ꯑꯩꯅ ꯍꯥꯏꯅꯤꯡꯉꯤꯗꯤ ꯁꯤꯅꯤꯗ, ꯙꯔꯃ ꯑꯃꯅ ꯑꯃ ꯍꯨꯟꯅꯤꯡꯉꯥꯏ ꯂꯩꯇꯦ, ꯃꯨꯟꯅ ꯊꯤꯖꯤꯜꯂꯨꯔꯒꯗꯤ ꯍꯥꯏꯐꯦꯠ ꯃꯥꯟꯅꯅ ꯆꯠꯂꯦ ꯍꯥꯏꯕ, ꯍꯥꯏꯐꯦꯠ ꯃꯥꯟꯅꯅ ꯆꯠꯂꯦ ꯍꯥꯏꯕ꯫ ꯑꯗꯒꯤ ꯍꯩꯌꯨꯝ ꯁꯤꯗꯕ ꯍꯥꯏꯁꯦ, ꯋꯥꯜ ꯍꯩꯌꯨꯜ ꯀꯩꯌꯨꯝ, ꯍꯩꯌꯨꯜ ꯀꯩꯌꯨꯝ, ꯍꯩꯌꯨꯝ ꯁꯤꯗꯕ, ꯍꯩꯌꯨꯜ ꯀꯩꯌꯨꯝ ꯍꯥꯏꯁꯨ ꯁꯤꯗꯕ, ꯁꯤꯗꯕ ꯃꯄꯨ ꯍꯤꯡꯗꯅꯇ ꯂꯩꯕ ꯍꯥꯏꯕꯅꯦꯕ꯫ ꯁꯤꯗꯕ ꯃꯄꯨ ꯍꯤꯡꯗꯅꯇ ꯂꯩꯕ ꯍꯥꯏꯕꯅꯦꯕ꯫ ꯑꯗꯣ ꯃꯨꯟꯅ ꯊꯤꯔꯨꯔꯒꯗꯤ ꯄꯣꯠꯁꯦ ꯃꯥꯟꯅꯅ ꯆꯠꯂꯦꯕ꯫ ꯑꯗꯨꯝ ꯃꯥꯟꯅꯅ ꯆꯠꯂꯤ, ꯀꯅꯥꯁꯨ ꯊꯤꯅꯅꯤꯡꯉꯥꯏ ꯂꯩꯇꯦ, ꯍꯨꯟꯅꯅꯤꯡꯉꯥꯏ ꯂꯩꯇꯦ, ꯆꯩꯅꯤꯡꯉꯥꯏ ꯂꯩꯇꯦ꯫ ꯃꯨꯟꯅ ꯊꯤꯔꯨꯔꯒꯗꯤ ꯃꯥꯟꯅꯅ ꯆꯠꯂꯤ꯫ ꯑꯗꯣ ꯄꯟꯗꯤꯠ ꯑꯈꯪꯕ, ꯂꯥꯏꯔꯤꯛ ꯂꯥꯏꯁꯨ ꯍꯩꯕ ꯄꯟꯗꯤꯠꯅꯅꯦ, ꯃꯨꯁꯜꯃꯥꯟ ꯀꯩꯗꯧꯉꯩꯗ ꯍꯨꯜꯂꯣꯏꯕ, ꯍꯨꯟꯗꯦꯕ꯫ ꯁꯪꯀꯔꯥꯆꯥꯔꯌꯥꯒꯁꯤ ꯌꯦꯡꯉꯨ, ꯍꯨꯟꯕ꯭ꯔꯥ ꯍꯥꯏꯅ ꯍꯨꯟꯗꯦꯕ꯫ ꯑꯗꯩ ꯗꯤꯕꯦꯠ ꯇꯧꯅꯕ ꯀꯥꯟꯗ ꯂꯥꯏꯔꯤꯛ ꯂꯥꯏꯁꯨ ꯍꯩꯔꯕ ꯄꯟꯗꯤꯠꯁꯤꯡꯁꯦ, ꯂꯥꯏꯔꯤꯛ ꯂꯥꯏꯁꯨ ꯍꯩꯇꯕ ꯑꯉꯥꯎ ꯑꯐꯩ ꯃꯌꯥꯝ ꯑꯃ ꯂꯩꯔꯤꯁꯤꯡꯗꯣ, ꯑꯗꯨꯁꯤꯡꯗꯨꯅꯦꯕ ꯍꯨꯜꯂ ꯍꯨꯜꯂꯒ ꯉꯥꯡꯉꯤꯁꯤꯡꯁꯦ꯫ ꯍꯤꯟꯗꯨ ꯔꯥꯁꯇ꯭ꯔ, ꯍꯤꯟꯗꯨ ꯔꯥꯁꯇ꯭ꯔ, ꯁꯅꯥꯇꯅꯦꯅ ꯇꯧꯔꯒ ꯂꯥꯎꯔ ꯈꯣꯡꯉꯒ ꯄꯪꯉꯥꯡ ꯉꯥꯡꯉꯤꯁꯦ ꯀꯩꯅꯦꯕ? ꯂꯥꯏꯔꯤꯛ ꯂꯥꯏꯁꯨ ꯍꯩꯇꯕꯁꯤꯡꯗꯨꯅꯦꯕ꯫ ꯂꯥꯏꯔꯤꯛ ꯂꯥꯏꯁꯨ ꯍꯩꯔꯕ ꯑꯩꯈꯣꯏꯒꯤ ꯁꯪꯀꯔꯥꯆꯥꯔꯌꯥꯒꯨꯝꯕ, ꯑꯗꯒꯤ ꯂꯩꯔꯤꯗꯅ ꯀꯅꯥ ꯀꯅꯥꯅꯣ, ꯁ꯭ꯔꯤ ꯁ꯭ꯔꯤ ꯔꯕꯤ ꯁꯪꯀꯔꯒꯨꯝꯕ, ꯃꯈꯣꯏꯁꯤꯡꯁꯦ ꯅꯪ ꯑꯃꯐꯥꯎ ꯇꯥꯔꯣꯏꯕ ꯃꯨꯁꯜꯃꯥꯟ ꯍꯨꯜꯂꯒ ꯉꯥꯡꯕ꯫ ꯃꯈꯣꯏ ꯈꯪꯉꯦꯕ, ꯂꯥꯏꯔꯤꯛꯁꯨ ꯍꯩ, ꯃꯣꯏ ꯈꯪꯉꯦꯕ, ꯃꯥꯟꯅꯅ ꯆꯠꯂꯤ, ꯏꯁꯂꯥꯝ ꯐꯠꯇꯕ ꯙꯔꯃ ꯅꯠꯇꯦ ꯍꯥꯏꯕꯁꯨ ꯃꯣꯏꯅ ꯈꯪꯉꯦꯕ꯫ ꯀꯨꯔꯥꯟꯁꯤꯗ ꯃꯌꯦꯛ ꯁꯦꯡꯅ ꯌꯥꯎꯔꯒ ꯂꯩꯇ꯭ꯔꯣ? ꯙꯔꯃ ꯆꯩꯒꯅꯨ, ꯙꯔꯃ ꯑꯇꯣꯞꯄꯕꯨ ꯆꯩꯒꯅꯨ, ꯐꯨꯕ, ꯆꯩꯕ, ꯊꯨꯒꯥꯏꯕ, ꯌꯥꯡꯈꯥꯏꯕꯗꯤ ꯇꯣꯛꯈ꯭ꯔꯣ, ꯆꯩꯒꯅꯨ ꯐꯥꯎ ꯍꯥꯏꯔꯤꯕ꯫ ꯁꯤꯗ ꯋꯥꯔꯤꯁꯤ ꯂꯣꯏꯔꯦ ꯑꯗꯨꯝ꯫ ꯋꯥꯔꯤ ꯌꯥꯝ ꯁꯥꯡꯊꯅꯤꯡꯉꯥꯏ ꯂꯩꯇ꯭ꯔꯦ꯫ ꯃꯔꯥꯜ ꯂꯩꯇꯕ ꯃꯤ ꯐꯨꯕ, ꯆꯩꯕ ꯍꯔꯥꯝꯅꯤ, ꯌꯥꯗꯦ꯫ ꯃꯔꯥꯜ ꯂꯩꯇꯕ ꯃꯤ ꯑꯃ ꯅꯪꯅ ꯍꯥꯠꯄ, ꯄ꯭ꯔꯤꯊꯤꯕꯤꯗ ꯂꯩꯕ ꯃꯤ ꯄꯨꯝꯅꯃꯛ ꯍꯥꯠꯄꯒ ꯆꯞ ꯃꯥꯟꯅꯩ ꯍꯥꯏꯔꯤꯁꯦ꯫ ꯁꯤ ꯋꯥꯔꯤ ꯃꯈꯥ ꯑꯇꯩ ꯇꯟꯅꯤꯡꯉꯥꯏ ꯂꯩꯇ꯭ꯔꯦꯕ꯫ ꯑꯩꯅ ꯍꯥꯏꯗꯤ ꯙꯔꯃ ꯁꯟꯗꯣꯛꯄꯒꯤ ꯋꯥꯔꯤꯁꯨ ꯅꯠꯇꯦ, ꯁꯤꯅ ꯈ꯭ꯋꯥꯏꯗꯒꯤ ꯐꯩ ꯐꯠꯇꯦ ꯍꯥꯏꯕꯒꯤ ꯋꯥꯔꯤꯁꯨ ꯅꯠꯇꯦ꯫ ꯍꯥꯏꯕꯗꯤ ꯑꯃꯅ ꯑꯃ ꯆꯩꯅꯤꯡꯉꯥꯏ ꯂꯩꯇꯦ, ꯂꯣꯏꯅ ꯅꯨꯡꯁꯤ ꯆꯥꯟꯅꯅ ꯂꯩꯃꯤꯟꯅꯕꯗꯨꯅ ꯈ꯭ꯋꯥꯏꯗꯒꯤ ꯐꯩ꯫ ꯃꯨꯟꯅ ꯊꯤꯖꯤꯜꯂꯨꯔꯒꯗꯤ ꯂꯣꯏꯅꯃꯛꯁꯦ ꯃꯥꯟꯅꯔꯞ ꯆꯠꯂꯦ꯫ ꯑꯗꯨꯅꯤꯗ ꯑꯩꯅ ꯃꯌꯥꯝꯗ ꯊꯝꯖꯅꯤꯡꯉꯤꯕ ꯋꯥꯐꯝꯁꯦ꯫